ꯉꯁꯤ ꯑꯩꯈꯣꯏꯅ ꯐꯝꯖꯔꯤꯕ ꯙꯔꯅꯥꯁꯦ ꯑꯩꯈꯣꯏꯒꯤ ꯒꯕꯔꯅꯔ ꯑꯁꯤ ꯑꯩꯈꯣꯏ ꯈꯨꯗꯛꯇ ꯐꯝ ꯊꯥꯗꯣꯛꯎ ꯍꯥꯏꯕ ꯋꯥꯈꯜ, ꯑꯩꯈꯣꯏ ꯃꯩꯇꯩ ꯍꯥꯏꯕ ꯖꯥꯇꯤꯁꯦ ꯇꯨꯝꯗꯣꯔꯦ ꯍꯥꯏꯅ ꯃꯥꯒꯤ ꯐꯝ ꯊꯥꯗꯣꯛꯑꯣꯅ ꯐꯝꯕ ꯙꯔꯅꯥꯅꯤ꯫ ꯑꯗꯨꯕꯨ ꯑꯩ ꯃꯁꯤꯒꯤ ꯑꯣꯟꯅ ꯇꯩꯅꯕꯗ ꯑꯩꯒꯤ ꯑꯄꯥꯝꯕꯗꯤ, ꯑꯩꯅ ꯊꯝꯖꯅꯤꯡꯕ ꯋꯥꯐꯝꯗꯤ ꯒꯕꯔꯅꯔꯗ ꯑꯣꯏꯅ ꯑꯩ ꯇꯧꯖꯔꯔꯣꯏꯕ꯫ ꯑꯩꯒꯤ ꯑꯄꯥꯝꯕꯁꯦ ꯑꯩ ꯍꯥꯏꯖꯒꯦꯕꯀꯣ, ꯃꯤꯌꯥꯝꯗ ꯑꯩ ꯊꯝꯖꯒꯦ꯫ ꯑꯩꯒꯤ ꯑꯄꯥꯝꯕꯁꯦ ꯏꯟꯗꯤꯌꯥ ꯒꯣꯔꯃꯦꯟꯅ ꯉꯁꯤ ꯑꯩꯈꯣꯏꯒꯤ ꯃꯩꯇꯩ ꯍꯥꯏꯕ ꯖꯥꯇꯤꯁꯤꯗ ꯁꯥꯟꯅꯕꯤꯔꯤꯕ ꯂꯤꯂꯥ ꯑꯁꯤ ꯀꯔꯤꯅꯣ? ꯁꯤ ꯑꯩ ꯇꯁꯦꯡꯅ ꯑꯩ ꯏꯟꯗꯤꯌꯥ ꯒꯣꯔꯃꯦꯟꯗ ꯑꯣꯏꯅ ꯑꯩ ꯍꯪꯖꯒꯦꯕ꯫ ꯑꯗꯨꯒ ꯃꯈꯣꯏꯅ ꯑꯩꯈꯣꯏꯒꯤ ꯃꯅꯤꯄꯨꯔꯒꯤ ꯂꯩꯖꯔꯤꯕ ꯑꯩꯈꯣꯏꯒꯤ ꯏꯄꯥ ꯏꯄꯨ ꯑꯣꯏꯔꯤꯕ ꯑꯩꯈꯣꯏꯒꯤ ꯂꯝꯗꯝ ꯑꯁꯤꯒꯤ ꯃꯄꯤ ꯃꯄꯥ ꯑꯣꯏꯕꯤꯔꯤꯕꯁꯤꯁꯨ ꯑꯍꯤꯡ ꯑꯃꯗ ꯀꯧꯁꯤꯟꯕꯤꯈ꯭ꯔꯒ ꯃꯍꯥꯛꯁꯤ ꯑꯩꯈꯣꯏ ꯃꯩꯇꯩꯒꯤ ꯑꯣꯏꯅ, ꯑꯩꯈꯣꯏꯒꯤ ꯃꯅꯤꯄꯨꯔꯁꯤꯒꯤ ꯑꯣꯏꯅ ꯑꯩꯈꯣꯏ ꯅꯤꯡꯊꯧ ꯑꯣꯏꯅ ꯂꯩꯖꯕꯅꯦꯕꯀꯣ꯫ ꯃꯍꯥꯛ ꯑꯁꯤ ꯑꯩꯈꯣꯏ ꯃꯌꯥꯝꯒꯤ ꯁꯦꯕꯥ ꯇꯧꯒꯅꯤ, ꯁꯤꯗ꯭ꯔꯤ ꯐꯥꯎꯕ ꯇꯧꯒꯅꯤꯅ ꯂꯩꯖꯕ ꯆꯤꯐ ꯃꯤꯅꯤꯁꯇꯔꯁꯦ ꯑꯍꯤꯡ ꯑꯃꯗ ꯀꯧꯁꯤꯟꯕꯤꯈ꯭ꯔꯒ ꯈꯨꯗꯛꯇ ꯅꯣꯡꯉꯥꯜꯂꯒ ꯃꯥ ꯐꯝ ꯊꯥꯗꯣꯛꯄꯅꯦꯕ꯫ ꯃꯁꯤ ꯀꯅꯥꯅ ꯊꯥꯗꯣꯛꯍꯟꯕꯅꯣ? ꯃꯈꯣꯏꯅ ꯊꯥꯗꯣꯛꯍꯟꯕꯅꯦꯕ꯫ ꯃꯈꯣꯏꯅ ꯁꯥꯟꯅꯔꯤꯕ ꯂꯤꯂꯥꯁꯦ ꯑꯩꯈꯣꯏꯒꯤ 2023ꯒꯤ ꯃꯦꯒꯤ ꯇꯥꯡ 3ꯗꯒꯤ ꯑꯩꯈꯣꯏꯒꯤ ꯃꯩꯇꯩꯁꯦ ꯍꯥꯠꯅꯅꯕ ꯊꯧꯔꯥꯡꯁꯦ ꯃꯈꯣꯏꯒꯤ ꯃꯗꯨꯗ ꯃꯦ ꯇꯥꯡ 3ꯁꯤꯗ ꯍꯧꯈ꯭ꯔꯕꯅꯦꯕ꯫ ꯈꯨꯗꯛꯇ ꯍꯧꯈ꯭ꯔꯕꯅꯤ꯫ ꯑꯗꯣ ꯍꯧꯖꯤꯛꯁꯦ ꯑꯩꯈꯣꯏ ꯈ꯭ꯋꯥꯡ ꯌꯧꯁꯜꯂꯛꯑꯕꯅꯤ, ꯑꯗꯨꯛꯀꯤ ꯃꯇꯤꯛ ꯂꯨꯁꯜꯂꯛꯑꯕꯅꯤ꯫ ꯃꯩꯇꯩꯁꯦ ꯆꯦꯟꯗꯅ ꯍꯤꯡꯗ꯭ꯔꯕꯅꯤ꯫ ꯑꯩꯈꯣꯏꯒꯤ ꯏꯔꯝꯗꯝ ꯏꯔꯩꯕꯥꯛ ꯂꯩꯀꯥꯏ ꯑꯁꯤꯗ ꯑꯩꯈꯣꯏꯅ ꯆꯠꯆꯕ ꯑꯁꯤꯗ ꯑꯩꯈꯣꯏꯒꯤ ꯃꯥꯏ ꯑꯁꯤ ꯈꯨꯝꯖꯤꯜꯂꯒ ꯆꯠꯂꯨ, ꯑꯩꯈꯣꯏꯒꯤ ꯃꯅꯤꯄꯨꯔꯤ ꯍꯥꯏꯕ ꯖꯥꯇꯤꯁꯦ ꯊꯥꯕ ꯌꯥꯗꯦ, ꯀꯨꯀꯤ ꯂꯩꯔꯝꯒꯅꯤ ꯑꯁ꯭ꯋꯥꯏꯗ ꯍꯥꯠꯇꯣꯛ ꯄꯨꯈꯤꯅꯤ ꯍꯥꯏꯕꯅꯦꯕ ꯃꯣꯏ ꯍꯥꯏꯁꯦ꯫ ꯆꯨꯝꯗ꯭ꯔꯥ? ꯃꯁꯤ ꯀꯔꯤ ꯑꯔꯊꯅꯣꯕ? ꯑꯗꯒꯤ ꯑꯃꯅ ꯑꯩꯈꯣꯏꯒꯤ ꯂꯧ ꯎꯗꯅ ꯑꯩꯈꯣꯏꯒꯤ ꯂꯥꯏ ꯍꯥꯛꯇꯛꯇꯒꯤ ꯃꯤꯑꯣꯏꯕ ꯖꯥꯇꯤꯁꯤ ꯍꯤꯡꯅꯅꯕꯒꯤꯗꯃꯛꯇ ꯁꯦꯝꯕꯤꯔꯛꯄ, ꯏꯁꯣꯔꯅ ꯁꯦꯝꯕꯤꯔꯛꯄꯗ ꯁꯨꯔꯒ ꯅꯣꯝꯃꯒ ꯆꯥꯎꯅ ꯁꯦꯝꯕꯤꯔꯛꯄ, ꯆꯥꯗ꯭ꯔꯗꯤ ꯁꯤꯒꯗꯕ ꯄꯨꯟꯁꯤ ꯑꯁꯤꯗ ꯆꯥꯅꯅꯕ ꯆꯤꯟꯖꯥꯛ ꯊꯥꯖꯕꯗ ꯃꯈꯣꯏꯅ ꯊꯥꯕ ꯌꯥꯗꯦ ꯍꯥꯏꯕ ꯑꯥꯔꯊꯁꯤꯗꯤ ꯂꯣꯏꯔꯦꯕꯀꯣ꯫ ꯑꯩꯈꯣꯏ ꯃꯅꯤꯄꯨꯔꯁꯦ, ꯑꯩꯈꯣꯏ ꯃꯩꯇꯩ ꯍꯥꯏꯕ ꯖꯥꯇꯤꯁꯦ ꯇꯨꯝꯅꯅꯕ ꯑꯩꯈꯣꯏ 10ꯅꯤꯒꯤ ꯃꯅꯨꯡꯗ, 20ꯅꯤꯒꯤ ꯃꯅꯨꯡꯗ ꯆꯥꯗꯅ ꯁꯤꯖꯈ꯭ꯔꯣ ꯍꯥꯏꯕ ꯋꯥꯐꯝꯅꯦꯕ ꯃꯣꯏꯅ ꯍꯥꯏꯔꯤꯁꯦ꯫ ꯁꯤꯒꯤ ꯑꯥꯔꯊꯁꯦ ꯀꯔꯤꯅꯣ? ꯃꯁꯤꯅꯦ ꯑꯩꯅ ꯉꯁꯤ ꯑꯩ ꯏꯟꯗꯤꯌꯥ ꯒꯣꯔꯃꯦꯟꯒꯤ ꯃꯣꯗꯤ ꯁꯥꯍꯦꯕꯇ ꯑꯩꯅ ꯍꯪꯖꯔꯤꯕ ꯋꯥꯐꯝꯁꯦ꯫ ꯑꯁꯤ ꯒꯕꯔꯅꯔ ꯑꯁꯤ ꯃꯈꯣꯏꯅ ꯊꯥꯔꯛꯄ ꯍꯪꯂꯥꯏꯒꯨꯝꯕꯅꯦꯕ, ꯃꯣꯏꯗꯤ ꯃꯈꯣꯏꯅ ꯊꯥꯔꯛꯄꯅꯦꯕ, ꯃꯣꯏꯅ ꯇꯧ ꯍꯥꯏꯕ ꯊꯕꯛꯇ ꯇꯧꯕꯅꯦꯕ꯫ ꯃꯥꯗꯤ ꯑꯃꯔꯣꯝꯗꯕꯨ ꯑꯩꯗꯤ ꯁꯥꯎꯕꯨ ꯁꯥꯎꯅꯤꯡꯗ꯭ꯔꯦꯕ꯫ ꯑꯗꯨꯒ ꯀꯩꯁꯨ ꯈꯪꯖꯗꯕ ꯁꯤꯐꯥꯏꯁꯤꯡꯗꯨꯗꯤ ꯃꯣꯏꯅ ꯇꯧ ꯇꯧ ꯍꯥꯏꯕ ꯊꯕꯛꯇ ꯇꯧꯕꯅꯤ, ꯃꯣꯏꯗꯁꯨ ꯁꯥꯎꯐꯝ ꯊꯣꯛꯇꯦꯕ꯫ ꯈ꯭ꯋꯥꯏꯗꯒꯤ ꯅꯨꯡꯉꯥꯏꯇꯕꯗꯤ ꯑꯩꯈꯣꯏꯒꯤ ꯏꯟꯗꯤꯌꯥ ꯒꯣꯔꯃꯦꯟꯁꯤꯗ ꯑꯩꯈꯣꯏꯅ ꯏꯟꯗꯤꯌꯥꯗ ꯇꯤꯜꯂꯨꯕꯒꯤ ꯃꯍꯩ ꯌꯥꯟꯕ ꯑꯩꯈꯣꯏꯅ ꯉꯁꯤ ꯐꯪꯉꯤꯁꯦ꯫ ꯑꯩꯈꯣꯏ ꯍꯧꯖꯤꯛ ꯈꯣꯡꯗꯒꯤꯅ ꯀꯣꯛ ꯐꯥꯎꯕ ꯑꯩꯈꯣꯏ ꯁꯤꯡꯗꯧꯕ ꯈꯤꯇꯪ ꯉꯥꯏꯁꯜꯂꯕꯅꯤ, ꯑꯩꯈꯣꯏ ꯈ꯭ꯋꯥꯡ ꯉꯛꯁꯝ ꯌꯧꯔꯕꯅꯦꯕ ꯁꯤ꯫ ꯃꯁꯤ ꯂꯣꯏꯅ ꯍꯥꯠꯇꯣꯛꯀꯦꯅ ꯈꯜꯂꯤꯕ꯭ꯔꯥ? ꯁꯤꯅ ꯑꯩꯅ ꯊꯝꯖꯅꯤꯡꯕ ꯋꯥꯐꯝꯁꯦ꯫